2.8꯫ ꯃꯣꯏꯅ ꯈꯪꯕꯅꯤ꯫ ꯅꯨꯡꯗꯥꯡꯁꯤꯗ꯫ ꯃꯔꯤꯟ, ꯃꯔꯤꯟ ꯇꯦꯛꯏꯔꯣ? ꯑꯧ, ꯃꯔꯤꯟꯁꯦ ꯍꯣꯔꯦꯟꯗꯤ ꯁꯦꯡꯕꯗꯤ ꯂꯣꯏ ꯇꯟꯕ꯫ ꯆꯥꯔꯝꯗꯥꯏꯗꯤ ꯂꯣꯏ ꯃꯥꯡ ꯊꯥꯔꯛꯇꯣꯏꯅꯤ ꯁꯦ꯫ ꯃꯆꯨꯁꯦ ꯉꯥꯡꯁꯪ ꯉꯥꯡꯁꯪ ꯉꯥꯡꯉꯒ ꯍꯥꯞꯆꯜꯂꯦ꯫ ꯍꯥꯞꯆꯜꯂꯦꯅ꯫ ꯑꯁ, ꯃꯔꯤꯟ꯫ ꯐꯖꯔꯦ꯫ ꯂꯣꯏꯁꯤꯜꯂꯛꯄꯗ ꯑꯩꯒꯤ ꯃꯊꯧꯗ ꯉꯥꯏꯔꯦ꯫ ꯑꯩꯈꯣꯏ ꯉꯥꯅꯨ ꯂꯩ ꯂꯥꯛꯏꯁꯦ ꯑꯍꯤꯡꯁꯤꯗ꯫ ꯑꯉꯧꯕꯁꯦ ꯂꯧꯔꯁꯤꯔꯣ? ꯑꯉꯧꯕꯁꯦ ꯑꯗꯨꯝ ꯂꯧꯔꯁꯤꯀꯣ? ꯑꯃꯁꯦ ꯄꯤꯛꯑꯦꯕ꯫ ये भाई, ये वाला बड़ा है ना? हाँ। 2.8꯫ ꯃꯣꯏꯅ ꯈꯪꯕꯅꯤ꯫ ꯅꯨꯡꯗꯥꯡꯁꯤꯗ꯫ ꯍꯧꯔꯣ, ꯍꯧꯔꯣ, ꯊꯣꯡꯕ ꯍꯧꯔꯁꯦ꯫ ꯑꯁꯤ ꯑꯩꯈꯣꯏ ꯉꯥꯅꯨꯒꯤ ꯄꯨꯖꯥꯔꯤꯅꯤ꯫ ꯃꯀꯟꯗꯣ ꯀꯩꯅꯣ ꯇꯧꯗ꯭ꯔꯤꯌꯦ꯫ ꯔꯦꯛꯁꯟ ꯁꯦꯝꯒꯗꯕꯅꯦ ꯃꯀꯟꯗꯣ꯫ ꯅꯪ ꯁꯦꯝꯅꯤꯅ ꯉꯥꯏꯔꯤꯅꯤ ꯀꯩꯅꯣ꯫ ꯊꯥꯎ ꯌꯥꯝ ꯍꯥꯏꯗꯥꯏꯅꯦ ꯅꯪ? ꯑꯣ꯫ ꯑꯩꯈꯣꯏ ꯉꯁꯥꯏ ꯉꯥꯅꯨꯗꯣ ꯀꯦꯖꯤ 3ꯃꯨꯛ ꯇꯥꯗꯥꯏꯅꯦ? ꯑꯧ, ꯀꯦꯖꯤ 3꯫ 3 ꯑꯗꯨꯗꯤ ꯒ꯭ꯔꯥꯝ ꯀꯩꯅꯣꯃꯨꯛꯇꯅꯦ ꯇꯥꯏ, 50ꯃꯨꯛꯇꯅꯦ ꯇꯥꯏ꯫ ꯒ꯭ꯔꯥꯝ 100, ꯒ꯭ꯔꯥꯝ 100 ꯐꯥꯗꯦ꯫ ꯋꯥꯠꯄ꯫ ꯑꯩꯈꯣꯏꯒꯤ ꯃꯄꯥꯟ ꯂꯝꯒꯤ ꯉꯥꯅꯨ, ꯕꯣꯏꯂꯔ ꯃꯥꯟꯕ ꯉꯥꯅꯨ ꯑꯆꯧꯕꯗꯣ, ꯑꯉꯧꯕꯗꯣ, ꯍꯥ, ꯐꯦꯟꯁꯤ ꯉꯥꯅꯨꯗꯣ꯫ ꯁꯦ ꯐꯦꯟꯁꯤ ꯑꯣꯏꯔꯁꯨ ꯐꯥꯔꯝ ꯅꯠꯇ꯭ꯔꯦ, ꯃꯁꯥꯒꯤ ꯃꯌꯨꯝꯗ ꯂꯣꯏꯕ꯫ ꯑꯩꯅ ꯂꯩꯕ ꯃꯇꯝꯗ ꯑꯦꯔꯦ ꯀꯦꯔꯦꯒꯤ꯫ ꯈꯤꯇꯪ ꯈꯦꯠꯅꯔꯦ꯫ ꯃꯃꯜꯁꯨ ꯑꯗꯨꯝ ꯐꯖꯕꯅꯤ, ꯍꯥ? 450, 450꯫ ꯅꯍꯥꯟꯈꯩ ꯁꯥ ꯃꯆꯨꯒ ꯉꯁꯤ ꯃꯥꯟꯅꯗꯦꯕ꯫ ꯃꯔꯤꯟ ꯇꯦꯛꯏꯔꯣ? ꯑꯧ, ꯃꯔꯤꯟꯁꯦ ꯍꯣꯔꯦꯟꯗꯤ ꯁꯦꯡꯕꯗꯤ ꯐꯖꯅ ꯇꯟꯕ꯫ ꯆꯥꯔꯝꯗꯥꯏꯗꯤ ꯐꯖꯅ ꯃꯥꯡ ꯊꯥꯔꯛꯇꯣꯏꯅꯤ ꯁꯦ꯫ ꯃꯆꯨꯁꯦ ꯉꯥꯡꯁꯪ ꯉꯥꯡꯁꯪ ꯉꯥꯡꯉꯒ꯫ ꯑꯁꯤ ꯁ꯭ꯋꯥꯏꯗ ꯍꯩ ꯃꯥꯡꯉꯗꯤ ꯄꯨꯖꯥꯔꯤꯅ ꯁꯤꯡꯗꯣꯏ ꯅꯠꯇ꯭ꯔꯣ? ꯄꯨꯖꯥꯔꯤ ꯁꯤꯡꯉꯅꯤ꯫ ꯄꯨꯖꯥꯔꯤꯅ ꯉꯁꯤ ꯁꯤꯡꯒꯗꯧ ꯀꯦꯖꯤ 3ꯁꯦ꯫ ꯃꯊꯪꯗꯤ ꯌꯦꯟ ꯑꯆꯧꯕꯗꯣ ꯁꯤꯡꯒꯠꯂꯁꯤ, ꯁꯤ ꯁꯤꯡꯒꯠꯂꯔꯣꯏ꯫ ꯑꯧ, ꯀꯦꯖꯤ 7 ꯇꯥꯍꯧꯕꯗꯣ꯫ ꯂꯨꯄꯥ 100 ꯈꯛꯇꯪ ꯄꯤꯍꯧꯕꯗꯣ꯫ ꯈꯨꯃꯤꯠꯀ ꯌꯥꯝ ꯁꯥꯡꯍꯧꯕꯗꯣ꯫ ꯑꯗꯨꯗꯣ ꯑꯣꯟꯊꯣꯛꯑꯁꯤ꯫ ꯍꯥꯎꯔꯒꯅ ꯄꯨꯔꯥ ꯄꯦꯛ ꯇꯧꯔꯒ ꯑꯗꯨꯝ ꯄꯨꯕ ꯌꯥꯕ꯭ꯔꯥ? ꯑꯗꯨ ꯄꯨꯔꯥ ꯄꯨꯂꯞ ꯁꯤꯡꯉꯝꯃꯦ꯫ ꯑꯗꯨ ꯋꯥꯈꯜꯗ ꯑꯩ ꯄꯩꯁꯥ ꯁꯤꯡꯉꯝꯃꯣꯏꯗ꯫ ꯃꯥꯔꯤꯅꯕ ꯈꯔ ꯀꯣꯊꯖꯦꯕ꯫ ꯇꯤꯜꯍꯧ ꯀꯣꯊꯔꯣ꯫ ꯑꯉꯧꯕ ꯂꯧꯊꯣꯛꯁꯤꯀꯣ ꯉꯁꯤꯁꯦ꯫ ꯉꯥꯅꯨꯗꯤ ꯊꯤꯕꯗ ꯄꯨꯡ 3 ꯆꯪꯉꯤꯅꯦ꯫ ꯍꯪꯒꯠ-ꯍꯟꯗꯥꯗ ꯄꯨꯡ 3 ꯆꯪꯉꯦꯕ꯫ ꯀꯨꯏ꯫ ꯉꯥꯅꯨꯁꯤꯁꯨ ꯑꯃ ꯑꯣꯄꯟꯗ ꯅꯠꯇꯦ꯫ ꯇꯥꯟꯅ ꯇꯥꯟꯅ ꯐꯥꯔꯤꯅꯦꯕ꯫ ꯂꯝꯄꯥꯛꯇꯒꯤ꯫ ꯐꯥꯔꯤꯅꯦꯕ ꯑꯩ꯫ ꯁꯤ ꯃꯀꯣꯛ, ꯀꯩ ꯇꯧꯕꯅꯣ ꯀꯩꯔꯥ? ꯃꯀꯣꯛꯁꯦ ꯈꯤꯇꯪ ꯂꯧꯗ꯭ꯔꯦꯕ꯫ ꯁꯤ ꯃꯀꯣꯛ꯫ ꯃꯀꯣꯛꯁꯦ꯫ ꯀꯩꯅꯣ ꯆꯠꯄꯗꯨꯗꯤ? ꯖꯔꯞ ꯑꯩꯅ ꯃꯀꯣꯛꯁꯦ ꯑꯃꯨꯛ ꯇꯧꯔꯗꯤ ꯍꯦꯛꯇ ꯄꯨ ꯂꯥꯛꯁꯟꯗꯅ꯫ ꯆꯥꯗꯤ ꯆꯥꯎ꯫ ꯆꯥꯗ꯭ꯔꯗꯤ ꯅꯪ꯫ ꯄꯩꯁꯥꯅ ꯂꯩꯕ ꯀꯩꯗꯧꯔꯒꯦ? ꯆꯥꯗ꯭ꯔꯁꯨ ꯃꯀꯣꯛꯇꯒꯤ ꯃꯍꯥꯎ ꯂꯧꯊꯣꯛꯑꯒ ꯂꯪꯊꯣꯛꯈꯤ ꯌꯥꯏ ꯀꯩꯗꯧꯔꯒꯦ? ꯅꯪ ꯆꯥꯝ ꯂꯣꯏꯗ꯭ꯔꯤꯕꯣ? ꯂꯨꯄꯥ 1500ꯒꯤ ꯃꯔꯤꯟꯅꯦ꯫ ꯇꯥꯡꯉꯦꯍꯦ꯫ ꯌꯦꯠꯁꯟꯗꯣꯏꯔꯕ? ꯅꯪ ꯅꯔꯦꯡ ꯑꯃ ꯍꯦꯜꯂꯅꯤꯍꯦ꯫ ꯃꯀꯛ ꯀꯛꯊꯠꯂꯁꯤꯔꯥ? ꯀꯛꯊꯠꯂꯣꯏꯁꯦ꯫ ꯍꯣꯔꯦꯟ ꯍꯣꯔꯦꯟ ꯃꯥꯡꯉꯗꯤ꯫ ꯄꯥꯏꯕ ꯂꯣꯏ ꯄꯥꯏꯅꯈ꯭ꯔꯦ, ꯁꯥꯎꯅꯔꯛꯇꯅꯀꯣ ꯁꯦ꯫ ꯑꯗꯨ ꯀꯛꯊꯠꯂꯣꯏ, ꯆꯥꯔꯗꯧꯅꯦ꯫ ꯍꯦꯛ ꯂꯧꯊꯣꯛꯄꯒ ꯄꯨꯔꯥ ꯄꯨꯔꯥ ꯀꯛ ꯇꯥꯕ꯫ ꯔꯦꯛꯇ ꯐꯪꯒꯗꯤ ꯃꯥ ꯄꯤꯔꯔꯣꯏ꯫ ꯑꯩꯅ ꯐꯖꯅ ꯁꯦꯝꯈꯤꯕꯅꯦ, ꯍꯥ꯫ ꯍꯧꯖꯤꯛ ꯑꯣꯏꯅ ꯊꯤꯔꯦ ꯇꯥꯃꯣ꯫ ꯑꯦ, ꯅꯪꯁꯨ ꯂꯤꯛ ꯁꯤ ꯌꯥꯔꯅꯤ꯫ ꯂꯤꯛ ꯑꯣꯏꯅ ꯁꯤꯔꯒꯦ꯫ ꯅꯪ ꯀꯃꯥꯏꯅ ꯇꯝꯃꯦ ꯑꯗꯨꯗꯤ? ꯂꯤꯛꯇ ꯀꯣꯟꯊꯔꯛꯏꯗꯅ꯫ ꯈꯔ ꯑꯗꯨꯝ ꯇꯧꯕꯅꯤ ꯑꯩꯈꯣꯏꯁꯨ꯫ ꯀꯌꯥꯝ ꯀꯨꯏꯅ ꯐꯨꯠꯇꯣꯏꯖꯥꯠꯅꯣ ꯆꯦꯒꯤꯁꯦ? ꯏꯔꯤꯛꯀꯤꯁꯦ ꯃꯑꯣꯡ ꯃꯥꯟꯗꯒꯩ ꯑꯗꯨꯝ ꯄꯣꯠ ꯐꯪꯉꯝꯕꯅꯤ꯫ ꯃꯃꯜꯒꯤ ꯋꯥꯇ ꯉꯥꯏꯔꯦ꯫ ꯈꯔ ꯇꯥꯡꯊꯣꯛꯑ ꯈꯔ ꯍꯣꯡꯖꯔꯛꯀꯗ꯭ꯔꯥ ꯍꯥꯏꯔꯒ ꯑꯗꯨꯝ ꯇꯥꯡꯈ꯭ꯔꯦ꯫ ꯌꯦꯡꯒꯦꯁꯦ꯫ ꯐꯖꯔꯦ ꯀꯩꯅꯣ꯫ ꯅꯪ ꯂꯤꯛꯇꯨꯗꯤ ꯁꯤꯖꯤꯜꯂꯨꯗꯅ ꯅꯪ ꯑꯝꯇ꯫ ꯍꯣꯔꯦꯟ ꯆꯤꯟꯗ ꯑꯣꯏꯅ ꯁꯤꯖꯤꯜꯂꯒꯦ꯫ ꯂꯣꯏꯔꯦ, ꯂꯣꯏꯔꯦ, ꯑꯗꯨꯗꯤ ꯊꯣꯡ ꯍꯧꯖꯤꯜꯂꯣ꯫ ꯅꯥꯀꯟ ꯑꯃ ꯐꯖꯅ ꯁꯦꯝꯃꯛꯈꯤꯒꯦ꯫ ꯍꯥꯞꯆꯜꯂꯦ꯫ ꯁꯥ ꯍꯥꯞꯆꯜꯂꯦꯅ꯫ ꯑꯁ, ꯃꯔꯤꯟ꯫ ꯊꯥꯊꯖꯔꯦ꯫ ꯆꯞꯇ ꯆꯞꯄꯨꯗ ꯆꯞꯅꯕ ꯂꯩꯔꯤꯗꯤ ꯑꯩꯉꯣꯟꯗ ꯈꯪꯗꯦ꯫ ꯄꯥꯏꯔꯝꯃꯒ꯫ ꯈꯨꯠꯀꯤ ꯑꯃ ꯄꯥꯏꯅꯕ ꯂꯩꯕꯗꯨꯅ ꯅꯨꯡꯉꯥꯏꯕꯅꯦ ꯚꯥꯏ꯫ ꯀꯨꯞꯅꯕꯗꯣ꯫ ꯐꯖꯔꯦꯍꯦ ꯃꯆꯨꯗꯤ꯫ ꯂꯣꯏꯁꯤꯜꯂꯛꯄꯗ ꯌꯥꯒꯤ ꯃꯊꯧꯗ ꯉꯥꯏꯔꯦ꯫ ꯃꯈꯟ ꯁꯦꯝ ꯂꯣꯏꯗ꯭ꯔꯕ? ꯅꯪ ꯍꯥꯏ, ꯃꯥ ꯍꯥꯏ, ꯄꯥ, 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 ꯄꯥ ꯍꯥꯏꯗꯥꯏꯅꯦ? ꯑꯗꯣ ꯇꯥꯃꯣ, ꯃꯌꯥꯏ ꯇꯥꯗꯦ ꯃꯃꯥꯡꯗ ꯍꯥꯏꯕ꯫ ꯑꯩ ꯉꯁꯤ 99ꯔꯛꯇꯤ ꯁꯨꯔꯝꯃꯅꯤꯀꯣ ꯍꯥꯏꯔꯤꯕ ꯋꯥꯁꯦ꯫ ꯀꯃꯥꯏꯅ ꯇꯧꯕꯅꯣ ꯈꯪꯗꯦ ꯅꯣꯏꯁꯦ꯫ 99ꯔꯛꯇꯤ ꯁꯨꯔꯝꯃꯅꯤꯕ ꯑꯩꯅ ꯍꯥꯏꯗꯅ꯫ ꯀꯥꯏ ꯃꯌꯥꯡꯗꯒꯤ ꯍꯪꯉꯤ ꯑꯩꯅ ꯍꯥꯏꯔꯛꯄꯁꯦ꯫ ꯈꯣꯛꯇ꯭ꯔꯤ ꯃꯃꯥꯡꯗ ꯃꯌꯥꯏ ꯇꯥꯗ꯭ꯔꯤ ꯃꯃꯥꯡꯗ ꯊꯥꯍꯧꯒꯗꯕꯅꯦ ꯍꯥꯏꯕꯁꯦ꯫ ꯑꯣ, ꯈꯣꯛꯇ꯭ꯔꯤ ꯃꯃꯥꯡꯗ ꯊꯥꯕ ꯍꯧꯒꯗꯕ꯫ ꯀꯣ, ꯑꯗꯨꯕꯨ ꯑꯗꯨꯝ 99ꯔꯛ ꯈꯥꯏꯔ ꯐꯥꯎꯗꯅ ꯃꯁꯥꯗ ꯂꯩꯈꯠꯄꯗꯣ, ꯍꯥ? ꯂꯩꯇꯦ꯫ ꯑꯗꯨꯒ ꯎꯗꯨꯄꯤꯔꯣꯝꯗꯅꯦ ꯇꯥꯃꯣ, ꯃꯣꯏꯒꯤ ꯃꯦꯟ ꯏꯟꯀꯝꯁꯦ ꯍꯥꯏꯗꯤ ꯃꯦꯟ ꯏꯟꯀꯝ ꯍꯥꯏꯇꯥꯔꯦ, ꯗꯥꯏꯔꯦꯛ ꯃꯦꯟ ꯅꯠꯇ꯭ꯔꯁꯨ ꯑꯗꯨꯁꯨ ꯌꯥꯝ ꯊꯥꯅꯩꯌꯦꯕ, ꯑꯗꯨꯁꯨ ꯏꯟꯀꯝ ꯑꯗꯨꯝ ꯇꯥꯟꯅꯩꯌꯦꯕ ꯑꯗꯨꯁꯨ꯫ ꯁꯃꯨꯗ꯭ꯔ ꯃꯊꯛꯇ ꯀ꯭ꯋꯥ ꯑꯃꯨꯛꯀ꯫ ꯄꯨꯂꯞ ꯂꯦꯜꯂꯣ ꯅꯠꯇ꯭ꯔꯒ ꯃꯆꯥ ꯃꯆꯥ ꯇꯥꯍꯜꯂꯨꯔꯥ? ꯃꯔꯤꯃꯨꯛꯇꯪ ꯊꯣꯛꯑꯣꯗ꯫ ꯊꯣꯛꯇꯕꯤꯗꯅꯦ, ꯊꯣꯛꯇꯕꯤꯗꯅꯦ, ꯁꯨꯃꯥꯏꯅ ꯑꯗꯨꯝ ꯂꯦꯜꯂꯒ ꯆꯪꯍꯟꯕꯤꯗꯣ꯫ ꯑꯗꯨꯗꯨꯔꯕ ꯅꯪ ꯍꯥꯏꯔꯤꯁꯦ? ꯑꯗꯨꯒ ꯃꯥꯡꯗꯅꯕ ꯍꯥꯏꯗꯤ ꯍꯣꯔꯦꯟ ꯆꯥꯔꯝꯗꯥꯏꯗ ꯑꯗꯨꯝ ꯀꯛꯊꯠꯂꯒ ꯑꯗꯨꯝ ꯆꯥ ꯌꯥꯏꯅ꯫ ꯑꯣꯀꯦ, ꯑꯣꯀꯦ꯫ ꯑꯗꯨ ꯂꯣꯏꯔꯒ ꯄ꯭ꯂꯦꯠꯐꯣꯝ ꯊꯥꯔꯝꯃꯣ, ꯊꯣꯛꯂꯛꯑꯒꯦ꯫ ꯀ꯭ꯋꯥ ꯑꯝꯇ ꯄꯤꯖꯔꯦ, ꯁꯨꯝ ꯆꯥ ꯊꯣꯛꯑ ꯆꯠꯂꯒ ꯆꯥꯗ꯭ꯔꯕ꯫ ꯁꯤꯗꯤ ꯆꯪꯉꯦꯅꯦ ꯅꯪ꯫ ꯑꯗꯩ ꯁꯥ ꯁꯨꯅꯨ ꯈꯔ ꯍꯥꯞꯆꯜꯂꯨ꯫ ꯃꯣꯔꯣꯛ ꯁꯥꯖꯅꯤ ꯃꯊꯟꯇ꯫ ꯑꯁ, ꯁꯤꯁꯨ ꯍꯥꯏꯒꯨꯝꯅ ꯎ ꯃꯣꯔꯣꯛ 11ꯃꯨꯛ ꯁꯨꯈꯤ꯫ ꯆꯥꯁꯦ ꯍꯥꯏꯕꯅꯤꯀꯣ, ꯍꯧꯖꯤꯛꯄꯨ ꯕꯥꯠꯔꯨꯝ ꯆꯦꯟꯒꯦ ꯍꯥꯏꯕ ꯅꯠꯇꯦꯀꯣ꯫ 11ꯃꯨꯛ ꯁꯨꯈꯤꯕꯅꯦ ꯑꯁꯦꯡꯕꯩꯅꯦ꯫ ꯌꯥꯔꯦꯗ꯫ ꯂꯥꯛꯑꯣ, ꯑꯗꯨꯝ ꯌꯦꯡꯒꯗꯧꯅꯤ ꯀꯩꯅꯣ꯫ ꯃꯣꯔꯣꯛꯇꯨ꯫ ꯄꯨꯟꯅ ꯊꯝꯖꯤꯜꯂꯁꯦ ꯑꯗꯨꯗꯤ꯫ ꯑꯁ, ꯃꯍꯤ ꯂꯥꯛꯑꯦ, ꯃꯍꯤ ꯊꯣꯛꯂꯛꯑꯦ꯫ ꯑꯁ, ꯀꯨꯞꯄꯗꯤꯀꯣ, ꯃꯣꯏꯅ ꯃꯍꯤ ꯊꯣꯛꯄ ꯌꯦꯡꯉ ꯑꯗꯨꯝ ꯃꯍꯤꯗꯣ ꯃꯥꯡꯈ꯭ꯔꯅꯤ꯫ ꯑꯩꯈꯣꯏꯒꯤ ꯗ꯭ꯔꯥꯏꯚꯔ ꯑꯅꯧꯕꯁꯦ꯫ ꯑꯗꯨꯅꯦ ꯃꯍꯤꯁꯦ꯫ ꯃꯍꯤꯗꯣ ꯃꯥꯡꯈ꯭ꯔꯅꯤ, ꯀꯨꯞꯄ ꯌꯥꯕ ꯀꯩꯝꯇ ꯌꯦꯡꯉꯣ꯫ ꯂꯩꯇꯦꯕ, ꯀꯣ ꯂꯩꯇꯦꯕ꯫ ꯄꯤꯛꯑꯁꯨ ꯇꯥꯃꯣ ꯀꯩ, ꯀꯣꯝꯄꯥꯛ ꯂꯩꯇ꯭ꯔꯣ ꯇꯥꯃꯣ? ꯀꯣꯝꯄꯥꯛ ꯄꯤꯛꯇ꯭ꯔꯨ ꯄꯤꯛꯄꯅꯦꯕ ꯁꯦ꯫ ꯀꯣꯝꯄꯥꯛ ꯑꯝꯇ ꯂꯩꯇ꯭ꯔꯣ? ꯇꯥꯔꯕ ꯃꯥꯜꯂꯦ꯫ ꯇꯥꯗ꯭ꯔꯤꯕꯣ? ꯇꯥꯗ꯭ꯔꯦ꯫ ꯅꯠꯇ꯭ꯔꯗꯤ꯫ ꯃꯆꯨ ꯍꯩꯗ꯭ꯔꯣꯕ? ꯍꯩꯗꯧꯔꯕꯅꯤ꯫ ꯃꯆꯨ ꯍꯩꯖꯤꯜꯂꯁꯦ ꯑꯗꯨꯗꯤ꯫ ꯃꯣꯔꯣꯛꯀ ꯃꯆꯨꯒ ꯊꯨꯝꯒ꯫ ꯃꯣꯔꯣꯛ ꯃꯆꯨ ꯍꯥꯞꯀꯗ꯭ꯔꯥ ꯍꯥꯞꯄꯣꯏ? ꯍꯥꯞꯇꯣꯏꯅꯤ꯫ ꯃꯆꯨ ꯐꯖꯍꯟꯁꯤꯀꯣ꯫ ꯐꯖꯍꯜꯂꯦ, ꯐꯖꯍꯜꯂꯦ꯫ ꯃꯨꯗꯕꯤꯗ꯫ ꯃꯅꯤꯄꯨꯔꯗ ꯂꯣꯏ ꯃꯨꯕꯅꯦ, ꯈꯥꯡ ꯑꯃꯨꯕ ꯊꯣꯡꯒꯗꯕꯅꯤꯅ꯫ ꯃꯆꯥ ꯑꯃꯇꯪ ꯀꯣꯠꯂꯝꯃꯒ꯫ ꯐꯖꯔꯦ ꯃꯆꯨ꯫ ꯆꯥꯕ ꯌꯥꯔꯅꯤ ꯉꯥꯛꯇꯪ ꯂꯩꯔꯒ, ꯊꯨꯝ ꯍꯥꯞꯄꯃꯤꯅ꯫ ꯑꯩꯁ, ꯐꯖꯔꯦꯍꯦ꯫ ꯇꯦꯁ ꯑꯃ ꯇꯧꯅꯕ꯫ ꯑꯗꯨꯒꯤ ꯁꯥꯎꯔꯛꯏꯕ꯫ ꯇꯦꯁ ꯃꯤ ꯁꯨꯝ ꯇꯧꯁꯤ ꯀꯩꯅꯣ꯫ ꯅꯠꯇꯦ, ꯑꯃꯈꯛꯇ ꯍꯥꯟꯅ꯫ ꯊꯨꯝ ꯃꯣꯔꯣꯛ ꯍꯥꯟꯅ ꯇꯪꯁꯤꯜꯂꯦ꯫ ꯁꯣꯝꯗꯁꯨ ꯇꯦꯁ ꯇꯧꯗꯣꯏ ꯉꯥꯏꯍꯧꯔꯤ, ꯁꯤꯗꯁꯨ ꯇꯦꯁ ꯇꯧꯗꯣꯏ ꯉꯥꯏꯍꯧꯔꯤ꯫ ꯅꯠꯇꯦ, ꯊꯨꯝ ꯃꯣꯔꯣꯛ ꯇꯧꯔ ꯀꯣꯊꯔꯛꯑꯒꯦꯕ꯫ ꯐꯖꯔꯦꯍꯦ ꯁꯤꯗꯤ꯫ ꯉꯥꯏꯍꯥꯛꯇꯪ ꯏꯪꯍꯜꯂꯣꯅꯦ, ꯃꯣꯛꯅꯦ ꯑꯃꯨꯛ꯫ ꯇꯦꯁ ꯃꯍꯥꯎ ꯈꯪꯍꯧꯗ꯭ꯔꯦ ꯑꯃꯨꯛ ꯍꯥꯏꯅꯤ꯫ ꯅꯠꯇꯦꯅꯦ, ꯃꯍꯥꯎ ꯈꯪꯗꯕ ꯅꯠꯇꯦꯅꯦ, ꯆꯤꯟꯗ ꯂꯩ ꯄꯣꯛꯈ꯭ꯔꯗꯤ ꯍꯣꯔꯦꯟ ꯑꯝꯇ ꯈꯪꯉꯣꯏꯗꯣꯏꯅꯦ꯫ ꯚꯥꯏ, ꯑꯗꯨ ꯁꯤ ꯇꯣꯉꯥꯟꯅ ꯊꯝꯃꯣꯀꯣ, ꯁ꯭ꯀꯤꯟꯁꯦ ꯑꯩ ꯊꯑꯣꯏꯅ ꯍꯥꯞꯄꯜꯂꯤꯅꯦ꯫ ꯍꯣꯏ꯫ ꯉꯁꯥꯏ ꯍꯥ ꯍꯥ ꯀꯥꯞꯄꯅꯦ ꯑꯝꯇ ꯌꯦꯡꯉꯁꯦ꯫ ꯊꯨꯝ ꯈꯤꯇꯪ ꯋꯥꯠꯄ꯭ꯔꯥ? ꯌꯥꯔꯕ꯭ꯔꯥ? ꯃꯣꯔꯣꯛ ꯈꯔ ꯇꯧꯋꯦ, ꯊꯨꯝ ꯈꯔ ꯍꯥꯞꯁꯦ꯫ ꯃꯇꯝ ꯂꯩꯔꯕ? ꯍꯥꯎꯔꯅꯤ, ꯑꯩ ꯈꯪꯈ꯭ꯔꯦ꯫ ꯇꯦꯁ ꯇꯧꯕ ꯑꯩꯅ ꯍꯣꯔꯦꯟꯒꯤ ꯃꯍꯤꯒꯤ ꯅꯠꯇꯕ꯫ ꯃꯍꯤꯒꯤꯁꯨ ꯌꯥꯎꯅ ꯍꯥꯞꯈ꯭ꯔꯗꯧꯅꯦ꯫ ꯃꯍꯤꯗꯤ ꯌꯥꯎꯅ ꯍꯥꯞꯄꯗꯤ ꯌꯥꯔꯣꯏ꯫ ꯑꯉꯧꯕꯤ ꯈꯤꯇꯪ ꯍꯥꯞꯄ, ꯂꯧꯊꯣꯛ, ꯈꯔ ꯂꯧꯊꯣꯛ꯫ ꯌꯥꯔꯦ꯫ ꯑꯗꯨꯒ ꯑꯉꯧꯕ ꯈꯔ ꯈꯥꯏꯗꯣꯛꯑꯣ, ꯑꯗꯨ ꯃꯍꯤ ꯂꯣꯜꯂꯣ꯫ ꯃꯍꯤꯁꯤ ꯉꯁꯥꯏ ꯍꯥꯞꯆꯤꯟꯁꯤ꯫ ꯃꯍꯤꯒꯤ ꯋꯥꯠꯈꯤꯅꯤꯌꯦ ꯊꯨꯝ ꯍꯥꯞꯇ꯭ꯔꯗꯤ꯫ ꯑꯗꯨꯒꯤꯅꯦ꯫ ꯑꯗꯨ ꯁꯥ ꯃꯨꯜꯂꯕ꯭ꯔꯕ? ꯁꯥ ꯃꯨꯜꯂꯦ, ꯑꯗꯨ ꯑꯣꯠꯂꯒꯅꯦ, ꯑꯉꯧꯕ ꯈꯥꯏꯗꯣꯛꯑꯣ ꯌꯥꯔꯦ꯫ ꯐꯖꯔꯦ, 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 ꯃꯩ ꯇꯥꯔꯦ꯫ ꯏꯟꯖꯤꯕ꯭ꯔꯣ ꯆꯥꯕꯗꯣ ꯁꯤ ꯈꯔ ꯈꯦꯠꯅꯕ ꯌꯥꯎꯕ, ꯈꯦꯠꯅꯕ꯭ꯔꯥ ꯈꯔ? ꯍꯥ, ꯁꯤꯅ ꯈꯦꯠꯅꯩ, ꯉꯁꯤꯒꯤꯁꯤꯅ ꯑꯅꯧꯕ꯫ ꯈꯦꯠꯅꯩ, ꯈꯦꯠꯅꯩ, ꯈꯦꯠꯅꯩ꯫ ꯁꯥ ꯈꯦꯠꯅꯕ꯭ꯔꯥ ꯍꯪꯕꯅꯦ ꯑꯩꯅ꯫ ꯁꯥ ꯈꯦꯠꯅꯩꯕ ꯇꯥꯃꯣ, ꯉꯁꯥꯏ ꯌꯦꯡꯉꯨꯅꯦ, ꯑꯩ ꯈꯪꯈ꯭ꯔꯦꯕ꯫ ꯌꯦꯡꯕꯗ ꯔꯦꯗ ꯃꯤꯠ ꯇꯥꯏ ꯍꯥꯏꯗ꯭ꯔꯥ? ꯔꯦꯗ ꯃꯤꯠ ꯇꯥꯕ ꯅꯠꯇꯦ, ꯉꯥꯅꯨ ꯈꯨꯗꯤꯡꯃꯛ ꯔꯦꯗ ꯃꯤꯠ ꯉꯥꯛꯇꯅꯦꯕ꯫ ꯍꯣꯏꯅꯦ꯫ ꯀꯣ? ꯑꯗꯨ ꯑꯣꯏꯔꯒꯁꯨ ꯉꯁꯥꯏꯒꯤꯗꯣ ꯃꯑꯣꯡꯗꯣ ꯃꯥꯟꯗꯦ꯫ ꯌꯥꯝꯃꯜꯂꯣꯏ꯫ ꯍꯥ, ꯀꯣꯊꯔꯛꯑꯒꯦ ꯁꯤꯁꯤꯗ꯫ ꯁꯣꯝꯗ ꯄ꯭ꯂꯦꯠ ꯃꯌꯥꯝ ꯂꯩꯗꯨꯗꯤ ꯍꯧꯖꯤꯛ ꯍꯥꯞꯄꯩ ꯄ꯭ꯂꯦꯠꯇꯨꯗ ꯍꯥꯞꯄꯣ꯫ ꯑꯗꯨ ꯄꯤꯛꯃꯜꯂꯦꯕ꯫ ꯁꯤꯅ ꯆꯥꯛꯂꯥ? ꯑꯝꯇ ꯀꯥꯝꯃꯣ꯫ ꯉꯥꯏꯕ ꯋꯥꯔꯦꯅꯦ ꯃꯌꯥꯝꯁꯦ꯫ ꯀꯂꯦꯖꯥ ꯃꯀꯟꯁꯤꯗꯤ ꯀꯣꯟꯅ ꯍꯥꯞꯄꯛꯑꯒꯦ꯫ ꯂꯧꯊꯣꯛꯑꯣ, ꯀꯂꯦꯖꯥ ꯂꯧꯊꯣꯛꯑꯣ꯫ ꯑꯗ ꯃꯀꯟꯗꯤ ꯊꯝꯍꯧꯔꯁꯨ꯫ ꯃꯨꯜꯂꯝꯈꯤꯔꯣꯏꯌꯦ꯫ ꯀꯂꯦꯖꯥꯗꯤ ꯃꯨꯟꯒꯅꯤ ꯚꯥꯏ꯫ ꯑꯗꯨꯒ ꯃꯀꯟꯗꯤ ꯊꯝꯍꯧ꯫ ꯌꯥꯗ꯭ꯔꯥ? ꯈꯔ ꯂꯧꯊꯣꯛꯑꯣ꯫ ꯃꯐꯣꯟ ꯌꯥꯎꯔꯛꯀꯅꯨ꯫ ꯃꯇꯣꯡ ꯈꯛꯇ ꯈꯜꯂꯣ, ꯅꯪ ꯃꯐꯣꯟ ꯌꯥꯝ ꯌꯥꯎꯔꯦ꯫ ꯐꯨꯅꯗꯣꯔꯦ ꯁꯤꯗ, ꯂꯣꯏꯔꯦ ꯉꯥꯏꯔꯦ꯫ ꯅꯠꯇꯦꯗ, ꯃꯐꯣꯟꯗꯨꯗꯤ ꯍꯣꯔꯦꯟ ꯃꯍꯤꯗ ꯃꯀꯟ ꯍꯥꯎꯅꯕ ꯃꯔꯤꯟ ꯑꯁꯦ ꯑꯝꯇ꯫ ꯃꯐꯣꯟ ꯌꯥꯝꯃꯟꯈ꯭ꯔꯦꯕ꯫ ꯑꯩꯈꯣꯏ ꯃꯍꯤꯗ ꯑꯣꯏꯅ ꯍꯥꯎꯍꯟꯖꯕ ꯃꯐꯣꯟꯗꯨ꯫ ꯑꯥꯎꯠ ꯄꯥꯏꯞꯁꯦ, ꯑꯥꯎꯠꯂꯥꯏꯟꯒꯤꯁꯦ ꯁꯥꯅꯤꯕ, ꯁꯥꯔꯣꯏꯗ꯭ꯔꯥ? ꯁꯥꯗꯧ ꯃꯑꯣꯡ ꯂꯩꯕ꯭ꯔꯥ? ꯃꯐꯣꯟ ꯈꯔ ꯍꯥꯞꯆꯤꯟꯒꯦꯀꯣ꯫ ꯌꯥꯅꯤꯌꯦ ꯚꯥꯏ, ꯑꯗꯨꯝ ꯍꯣꯔꯦꯟ ꯑꯗꯨꯝ ꯆꯥꯕꯗ ꯍꯥꯎꯕꯅꯦ, ꯀꯪ ꯆꯥꯕ ꯍꯥꯎꯇꯕꯅꯦ꯫ ꯌꯥ, ꯃꯍꯤ ꯍꯩꯖꯤꯜꯂꯣ ꯌꯥꯔꯦ꯫ ꯏꯁꯤꯡ ꯁꯥꯕꯗ ꯃꯛꯀꯤꯗꯣ꯫ ꯇꯤꯜꯍꯧ ꯁꯣꯏꯖꯜꯂꯣ ꯑꯗꯨꯗꯤ꯫ ꯇꯤꯜꯍꯧ ꯁꯣꯏꯖꯜꯂꯣ꯫ ꯌꯥꯝꯃꯟꯈ꯭ꯔꯦ꯫ ꯀꯥꯏꯗꯦꯅꯦ꯫ ꯑꯩꯈꯣꯏ ꯍꯦꯛꯇ ꯀꯩꯅꯣ ꯈꯔ ꯍꯥꯞꯆꯜ, ꯀꯩꯅꯣ ꯇꯧ꯫ ꯊꯨꯝ ꯈꯔ ꯍꯥꯞꯄꯣ ꯑꯗꯨ꯫ ꯊꯨꯝ ꯅꯠꯇꯦ꯫ ꯇꯤꯜꯍꯧ ꯁꯣꯏꯖꯜꯂꯣ꯫ ꯁꯣꯏꯖꯟ, ꯃꯤꯠ ꯃꯁꯂꯥ ꯈꯤꯇꯪ ꯆꯥꯏꯁꯜꯂꯣ꯫ ꯅꯪ ꯂꯣꯏ ꯇꯧꯔꯣ ꯌꯥꯔꯦ ꯑꯗꯨ꯫ ꯃꯁꯂꯥꯗꯤ ꯀꯩ? ꯑꯩ ꯄꯥꯠꯁꯤꯗꯤ꯫ ꯁꯤ ꯂꯣꯏꯁꯤꯟꯕ ꯌꯥꯔꯅꯤꯅꯦ꯫ ꯅꯣꯡꯗꯣ ꯍꯩꯊꯔꯦ꯫ ꯁꯤꯗ ꯆꯥꯔꯗꯤ ꯄꯨꯛ ꯀꯩꯅꯣꯝ ꯇꯧꯔꯦ, ꯀꯨꯗꯨ ꯀꯨꯗꯨ ꯇꯧꯔꯦ, ꯃꯣꯔꯣꯛ ꯄꯨꯛ ꯁꯥꯔꯦ꯫ ꯅꯣꯡꯁꯦ ꯄꯔꯞ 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 ꯇꯥꯔꯦ, ꯐꯖꯅ ꯄꯨꯡꯁꯨ 11 ꯍꯦꯜꯂꯦ꯫ ꯃꯩ ꯃꯨꯠꯈ꯭ꯔꯦ, ꯑꯩꯈꯣꯏ ꯂꯩꯀꯥꯏ ꯃꯩ ꯃꯨꯠꯈ꯭ꯔꯦ꯫ ꯃꯣꯕꯥꯏꯜꯅ ꯀꯥꯞꯄ ꯂꯩꯔꯦ꯫ ꯅꯣꯡ ꯆꯨꯕꯁꯦ ꯃꯩ ꯃꯨꯠꯄꯅ ꯍꯥꯜꯂꯤ꯫ ꯅꯣꯡꯁꯨ ꯐꯖꯅ ꯍꯩꯊꯔꯦ꯫ ꯄꯨꯔꯥ ꯃꯝꯈ꯭ꯔꯦ꯫ ꯖꯦꯅꯦꯔꯦꯇꯔ ꯀꯟꯅ ꯉꯪꯈꯠꯂꯤ ꯇꯧꯔꯤ꯫ ꯈꯞꯄꯦꯍꯦ꯫ ꯐꯣꯇꯣ ꯌꯥꯝ ꯅꯝꯈ꯭ꯔꯦ꯫ ꯁꯦ, ꯁꯤꯅ ꯀꯩꯅꯣ? ꯁꯤꯅ ꯀꯩꯅꯣ? ꯁꯦ, ꯑꯗꯨꯗꯤ ꯀꯩꯅꯣ? ꯑꯁꯣꯝꯗ ꯄꯤꯔꯣ, ꯑꯁꯣꯝꯗ ꯄꯤꯔꯣ꯫ ꯍꯛꯆꯥꯡ ꯃꯁꯥ ꯅꯥꯟꯅ ꯆꯥꯕ ꯍꯥꯏꯗꯣ ꯑꯗꯨ ꯑꯣꯏꯗꯣꯏꯅꯤ꯫ ꯁꯦ꯫ ꯅꯣꯏ ꯀꯅꯥꯝ ꯆꯥꯔꯣꯏꯗꯕ ꯅꯠꯇ꯭ꯔꯣ? ꯀꯥꯏ, ꯑꯗꯨꯗ ꯄꯤꯔꯛꯑꯣꯁꯦ, ꯐꯝꯒꯦ꯫ ꯅꯨꯡꯉꯥꯏ ꯅꯨꯡꯉꯥꯏꯅ ꯐꯝꯒꯦ꯫ ꯆꯥꯛꯁꯦ ꯑꯅꯤ ꯁꯣꯏꯔꯒ ꯀꯥꯝꯃꯣꯀꯣ꯫ ꯑꯩ ꯍꯥꯟꯅ ꯄꯣꯊꯥꯔꯒꯦ꯫ ꯄꯣꯊꯥꯔꯣ, ꯄꯣꯊꯥꯔꯣ, ꯑꯍꯟꯅꯤꯅ꯫ ꯆꯥꯛꯁꯦ ꯀꯨꯀꯔꯗ ꯈꯔ ꯄꯨꯔꯛꯑꯣ, ꯁꯦ ꯍꯥꯞꯆꯤꯟꯍꯧꯒꯦ꯫ ꯀꯨꯀꯔ ꯀꯥꯝꯃꯦ꯫ ꯌꯥꯝꯃꯜꯂꯦ꯫ ꯆꯥꯊꯣꯛꯑꯣꯍꯦ, ꯆꯥꯗꯕ ꯁꯥꯏꯔꯣ? ꯗꯗꯥ, ꯀꯩꯅꯣ ꯍꯥꯞꯆꯜꯂꯣ ꯑꯗꯨꯗ, ꯃꯉꯣꯟꯗ, ꯐ꯭ꯔꯦꯝꯗ꯫ ꯆꯠꯂꯣ, ꯍꯥꯞꯆꯜꯂꯣ꯫ ꯆꯥꯛ ꯀꯥꯕꯁꯦ ꯁꯣꯏꯁꯦ, ꯆꯥꯛꯀ ꯇꯧꯔꯤ ꯃꯌꯥꯝꯗꯣ꯫ ꯅꯪꯒꯤ ꯄꯥꯂꯤꯅꯦ ꯃꯊꯪꯒꯤ꯫ ꯀꯣꯜꯂꯣ, ꯀꯣꯜꯂꯣ, ꯀꯣꯜꯂꯣ꯫ ꯑꯦ, ꯈꯔ ꯂꯥꯞꯅ ꯑꯃꯨꯛ ꯈꯔ ꯄꯤꯛꯅꯕ꯫ ꯈꯔ ꯄꯤꯛꯅꯕ ꯂꯝꯃꯣ, ꯂꯥꯞꯅ꯫ ꯀꯔꯤ ꯌꯥꯔꯣꯏ꯫ ꯒꯖꯔꯒꯁꯦ ꯈꯔ ꯄꯥꯁ ꯇꯧꯔꯗꯤ꯫ ꯑꯧ꯫ ꯍꯩꯇꯦ꯫ ꯌꯥꯗꯦ꯫ ꯏꯌꯥ ꯌꯥꯗꯦ꯫ ꯁꯤꯁꯦ ꯀꯅꯥꯒꯤꯅꯣ? ꯉꯛꯁꯝꯗ ꯑꯝꯇ ꯍꯥꯞꯄꯨꯁꯦ꯫ ꯁꯤꯗꯤ ꯀꯩꯅꯣ, ꯀꯣꯊꯔꯅꯤ? ꯁ꯭ꯄꯨꯟ ꯑꯃ ꯍꯥꯏ ꯇꯧ꯫ ꯅꯠꯇ꯭ꯔꯣ? ꯆꯥꯕꯗ ꯍꯧꯖꯒꯦ꯫ ꯑꯩꯈꯣꯏꯗꯤ ꯆꯥꯕ ꯍꯧꯔꯦꯀꯣ, ꯆꯞ ꯃꯥꯟꯅ꯫ ꯍꯥꯎꯏꯅꯦ ꯒꯖꯔꯁꯦ꯫ ꯆꯥꯔꯒꯦ, ꯍꯧꯔꯒꯦ꯫ ꯁꯤꯅ ꯀꯩꯅꯣꯅꯦ ꯍꯥ, ꯀꯔꯤꯕ? ꯕꯦꯂꯟꯗ꯭ꯔꯤꯒ ꯑꯂꯨꯒ ꯊꯨꯝꯌꯥꯛꯄꯤ꯫ ꯇꯤꯐꯤꯟ ꯑꯃ ꯂꯩꯔꯝꯃꯗꯤ ꯑꯗꯣ ꯍꯥꯞꯄ ꯄꯨ ꯌꯥꯅꯤ ꯍꯌꯦꯡ꯫ ꯇꯤꯐꯤꯟ ꯑꯣꯐꯤꯁꯇ ꯂꯩꯅꯣ? ꯆꯥꯅꯕ꯫ ꯇꯤꯐꯤꯟ ꯂꯩ ꯀꯩꯅꯣ꯫ ꯍꯥꯎꯔꯦ, ꯍꯥꯎꯔꯦ꯫ ꯗꯣꯟꯗꯣꯟ, ꯅꯪ ꯆꯥꯔꯣꯏꯗ꯭ꯔꯥ? ꯇꯟꯁꯨ ꯍꯧꯔ ꯄꯨ꯫ ꯀꯔꯤ ꯍꯥꯎꯔꯣꯏ꯫ ꯅꯪ ꯆꯥꯔꯣꯏꯗ꯭ꯔꯥ? ꯇꯤꯐꯤꯟ ꯂꯩ ꯄꯨꯀꯣ, ꯑꯗꯣ ꯄꯨꯔꯛꯇꯕꯗꯤ ꯌꯥꯔꯣꯏ꯫ ꯑꯥꯗ ꯑꯩ ꯑꯣꯐꯤꯁꯇ ꯇꯤꯐꯤꯟ꯫ ꯑꯣꯐꯤꯁꯇ ꯑꯃꯨꯛꯀ ꯑꯣꯚꯦꯟ꯫ ꯑꯩ ꯌꯥꯗꯦ, ꯌꯨꯝꯗ ꯍꯧꯖꯤꯛ ꯇꯤꯐꯤꯟ ꯂꯩꯍꯧꯋꯦ꯫ ꯑꯗꯨ ꯑꯩꯈꯣꯏ ꯌꯥꯝ ꯆꯥꯊꯣꯛꯑꯁꯤ ꯑꯗꯨꯗꯤ ꯍꯥ? ꯗꯣꯟꯗꯣꯟ ꯆꯥꯁꯤ ꯂꯥꯎ, ꯂꯣꯏꯁꯤꯜꯂꯁꯤ꯫